ꯃꯅꯤꯄꯨꯔꯒꯤ ꯄꯨꯋꯥꯔꯤꯒ ꯁꯥꯒꯣꯟꯅꯔꯛꯂꯕ ꯃꯅꯤꯄꯨꯔꯒꯤ ꯏꯆꯦ ꯏꯆꯜ, ꯏꯅꯦ ꯏꯕꯦꯜ ꯑꯃꯗꯤ ꯏꯃꯥꯁꯤꯡꯅ ꯍꯌꯦꯡ ꯄꯥꯡꯊꯣꯛꯀꯗꯧꯔꯤꯕ ꯍꯤꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕꯅ ꯂꯥꯛꯄꯗ ꯃꯅꯤꯄꯨꯔꯒꯤ ꯆꯤꯐ ꯃꯤꯅꯤꯁꯇꯔ ꯑꯦꯟ. ꯕꯤꯔꯦꯟ ꯁꯤꯡꯅ ꯌꯥꯏꯐ ꯄꯥꯎꯖꯦꯜ ꯄꯤꯔꯛꯂꯤ꯫ ꯃꯍꯥꯛꯀꯤ ꯄꯥꯎꯖꯦꯜꯗ ꯂꯝꯗꯝ ꯑꯁꯤꯗ ꯂꯩꯔꯤꯕ ꯅꯨꯄꯤꯁꯤꯡꯅ ꯁꯃꯥꯖꯀꯤ ꯁꯦꯟꯃꯤꯠꯂꯣꯟ ꯑꯃꯗꯤ ꯔꯥꯖꯅꯤꯇꯤꯒꯤ ꯂꯝꯗ ꯆꯥꯎꯔꯕ ꯊꯧꯗꯥꯡ ꯀꯌꯥ ꯌꯥꯗꯨꯅ ꯂꯥꯛꯈꯤ꯫ ꯃꯁꯤꯗ ꯅꯠꯇꯅ ꯁꯥꯟꯅ ꯈꯣꯠꯅꯕꯒꯤ ꯂꯝꯗ ꯑꯦꯟꯇꯤ ꯁꯣꯁꯤꯌꯦꯜ ꯑꯦꯂꯤꯃꯦꯟꯠꯁꯤꯡ, ꯃꯔꯨꯑꯣꯏꯅ ꯃꯌꯥꯏ ꯀꯥꯕ ꯆꯤꯟꯖꯥꯛꯁꯤꯡ ꯊꯤꯡꯕ ꯂꯣꯏꯅꯅ ꯃꯅꯤꯄꯨꯔꯒꯤ ꯉꯝꯈꯩ ꯀꯥꯏꯗꯅꯕ ꯍꯣꯠꯅꯈꯤꯕ ꯀꯌꯥ ꯂꯩꯈ꯭ꯔꯦ꯫ ꯃꯁꯤꯒꯤꯁꯨ ꯃꯊꯛꯇ ꯑꯥꯔꯝ ꯐꯣꯔꯁꯦꯁ ꯁ꯭ꯄꯦꯁꯤꯌꯦꯜ ꯄꯥꯋꯔꯁ ꯑꯦꯛꯠꯀꯤ ꯃꯔꯨꯝꯗ ꯃꯤꯆꯝ ꯀꯌꯥ ꯍꯥꯠꯄ ꯇꯨꯞꯄ ꯐꯥꯕꯅꯆꯤꯡꯕ ꯊꯣꯛꯂꯛꯄꯗ ꯃꯅꯤꯄꯨꯔꯤ ꯅꯨꯄꯤꯁꯤꯡꯅ ꯑꯆꯧꯕ ꯊꯧꯗꯥꯡ ꯂꯧꯗꯨꯅ ꯂꯥꯛꯂꯤ꯫ ꯃꯅꯤꯄꯨꯔꯒꯤ ꯅꯨꯄꯤꯁꯤꯡꯅ ꯑꯇꯣꯞꯄ ꯀꯥꯡꯂꯨꯞꯁꯤꯡꯒ ꯑꯃꯠꯇ ꯑꯣꯏꯅ ꯄꯨꯟꯁꯤꯟꯅꯅꯕ ꯍꯣꯠꯅꯕꯗꯁꯨ ꯑꯆꯧꯕ ꯊꯧꯗꯥꯡ ꯀꯌꯥ ꯂꯧꯗꯨꯅ ꯂꯥꯛꯂꯤ꯫ ꯃꯁꯤꯒꯤꯗꯃꯛ ꯅꯤꯉꯣꯜ ꯆꯥꯛꯀꯧꯕ ꯅꯨꯃꯤꯠ ꯑꯁꯤꯅ ꯂꯥꯛꯄꯗ ꯍꯥꯏꯔꯤꯕ ꯏꯆꯜ, ꯏꯆꯦ, ꯏꯃꯥ, ꯏꯕꯦꯜ ꯈ꯭ꯋꯥꯏ ꯈꯨꯗꯤꯡꯃꯛꯇ ꯆꯥꯛꯀꯧꯕꯒꯤ ꯌꯥꯏꯐ ꯄꯥꯎꯖꯦꯜ ꯆꯤꯐ ꯃꯤꯅꯤꯁꯇꯔ ꯑꯦꯟ. ꯕꯤꯔꯦꯟꯅ ꯄꯤꯔꯛꯂꯤ꯫ ꯆꯥꯛꯀꯧꯕꯅ ꯂꯥꯛꯄꯁꯤꯗ ꯑꯩꯅ ꯃꯅꯤꯄꯨꯔꯒꯤ ꯏꯃꯥ, ꯏꯆꯦ, ꯏꯆꯜ ꯃꯌꯥꯝꯗ ꯌꯥꯏꯐ ꯄꯥꯎꯖꯦꯜ ꯄꯤꯖꯕꯒ ꯂꯣꯏꯅꯅ ꯑꯩꯈꯣꯏꯒꯤ ꯄꯣꯠꯊꯣꯛꯅ ꯑꯩꯈꯣꯏꯕꯨ ꯁꯛ ꯇꯥꯛꯆꯕ, ꯑꯩꯈꯣꯏꯒꯤ ꯄꯣꯠꯊꯣꯛꯅ ꯑꯩꯈꯣꯏꯒꯤ ꯁꯦꯟꯃꯤꯠꯂꯣꯟ ꯑꯣꯏꯕꯒꯤ ꯆꯠꯅꯕꯤ ꯍꯧꯈ꯭ꯔꯕꯅꯤꯅ, ꯍꯟꯗꯛꯀꯤ ꯅꯤꯉꯣꯜ ꯆꯥꯛꯀꯧꯕꯁꯤꯗꯁꯨ ꯃꯄꯥꯟꯒꯤ ꯄꯣꯠꯇ ꯃꯤꯄꯥꯟ ꯇꯥꯡꯗꯅ ꯑꯩꯈꯣꯏꯒꯤ ꯄꯨꯊꯣꯛꯆꯔꯤꯕ, ꯁ꯭ꯇꯦꯠꯁꯤꯗ ꯄꯨꯊꯣꯛꯆꯔꯤꯕ ꯄꯣꯠꯂꯝꯁꯤꯡ, ꯑꯗꯒꯤ ꯃꯣꯃꯥꯒꯤ ꯃꯈꯥꯗ ꯑꯣꯔꯒꯥꯅꯤꯛꯀꯤ ꯄꯨꯊꯣꯛꯏꯕ ꯃꯁꯤꯒꯤ ꯃꯌꯥꯝꯁꯤꯅ ꯃꯍꯨꯠ ꯁꯤꯜꯂꯀꯥꯟꯗ ꯃꯄꯥꯟꯒꯤ ꯄꯣꯠꯂꯝꯁꯤꯡ ꯁꯤꯖꯤꯟꯅꯕꯤꯗꯅꯕꯁꯨ ꯑꯩꯒꯤ ꯃꯥꯏꯀꯩꯗꯒꯤ ꯑꯩ ꯏꯃꯥꯁꯤꯡꯗ, ꯏꯆꯟꯁꯤꯡꯗ, ꯏꯆꯦꯁꯤꯡꯗ ꯑꯄꯤꯜ ꯇꯧꯖꯔꯤ꯫ ꯑꯗꯨꯅ ꯁꯤꯒꯨꯝꯕ ꯅꯨꯡꯉꯥꯏꯔꯕ, ꯅꯨꯡꯁꯤꯈ꯭ꯔꯕ ꯅꯨꯃꯤꯠ ꯑꯁꯤꯗ ꯆꯤꯡ ꯇꯝ ꯈꯥꯏꯗꯅ ꯃꯕꯨꯡ ꯃꯧꯄ꯭ꯋꯥ ꯄꯨꯝꯅꯃꯛꯅ ꯃꯆꯦ ꯃꯆꯟꯁꯤꯡ, ꯃꯃꯥꯁꯤꯡꯕꯨ ꯅꯨꯡꯁꯤ ꯆꯥꯟꯅꯅ ꯆꯥꯛ ꯆꯔꯥ ꯑꯃ ꯆꯥꯃꯤꯟꯅꯔꯒ ꯀꯧꯕꯤꯔꯒ, ꯑꯗꯨꯒꯨꯝꯕ ꯏꯁꯣꯔꯒꯨꯝꯂꯕꯤ, ꯂꯥꯏꯒꯨꯝꯂꯕꯤ ꯏꯃꯥꯁꯤꯡ, ꯏꯆꯟꯁꯤꯡ, ꯏꯆꯦꯁꯤꯡ ꯑꯗꯨꯗꯒꯤ ꯄꯨꯟꯁꯤ ꯅꯨꯡꯁꯥꯡꯅ ꯂꯩꯕꯥꯛ ꯑꯁꯤ ꯏꯪꯅ ꯆꯤꯛꯅ ꯇꯞꯅ ꯑꯩꯈꯣꯏ ꯑꯃꯠꯇ ꯑꯣꯏꯅ ꯆꯤꯡꯃꯤ ꯇꯝꯃꯤ ꯅꯥꯏꯗꯅ ꯑꯩꯈꯣꯏ ꯄꯨꯟꯅ ꯍꯤꯡꯃꯤꯟꯅꯕ ꯌꯥꯅꯅꯕꯒꯤ ꯕ꯭ꯂꯦꯁꯤꯡ ꯑꯗꯣ ꯏꯆꯟꯁꯤꯡꯗꯒꯤ, ꯏꯆꯦꯁꯤꯡꯗꯒꯤ, ꯏꯃꯥꯁꯤꯡꯗꯒꯤ ꯑꯩꯈꯣꯏ ꯅꯨꯄꯥ ꯑꯣꯏꯕꯁꯤꯡꯅ ꯂꯧꯍꯧꯁꯤ꯫ ꯍꯥꯏꯔꯤꯕ ꯅꯨꯃꯤꯠ ꯑꯁꯤꯗ ꯒꯥꯔꯤ ꯊꯧꯕ, ꯂꯝꯕꯤ ꯆꯠꯄ ꯃꯇꯝꯗ ꯁ꯭ꯄꯤꯗ ꯇꯞꯅ ꯇꯞꯅ ꯆꯠꯄꯤꯗꯅ, ꯑꯁꯣꯛ ꯑꯄꯟ ꯌꯥꯎꯗꯕ, ꯑꯗꯨꯒ ꯏꯪꯅ ꯆꯤꯛꯅ ꯃꯕꯨꯡ ꯃꯧꯄ꯭ꯋꯥꯁꯤꯡꯒꯤ, ꯃꯄꯥ ꯃꯆꯟꯁꯤꯡꯒꯤ, ꯃꯆꯦꯁꯤꯡꯒꯤ ꯑꯄꯨꯟꯕ ꯅꯨꯡꯉꯥꯏꯃꯤꯟꯅꯕ, ꯕꯣꯔ ꯄꯤꯅꯕꯒꯤ ꯅꯨꯃꯤꯠ ꯑꯃ ꯑꯣꯏꯍꯟꯁꯤ ꯍꯥꯏꯗꯅ ꯍꯥꯏꯖꯔꯒ, ꯑꯩ ꯃꯌꯥꯝ ꯄꯨꯝꯅꯃꯛꯇ ꯑꯃꯨꯛꯀ ꯍꯟꯅ ꯏꯃꯥꯁꯤꯡ, ꯏꯆꯟꯁꯤꯡ, ꯏꯆꯦꯁꯤꯡ, ꯅꯈꯣꯏꯒꯤ ꯃꯄꯥꯟꯗꯒꯤ ꯉꯁꯤ ꯃꯅꯤꯄꯨꯔ ꯏꯪꯅ ꯆꯤꯛꯅ ꯂꯩꯕ ꯑꯩꯈꯣꯏ ꯉꯝꯖꯔꯦ꯫ ꯃꯇꯝ ꯄꯨꯝꯅꯃꯛꯇ ꯑꯩꯈꯣꯏꯕꯨ ꯕꯣꯔ ꯄꯤꯕꯤꯌꯨ, ꯑꯩꯈꯣꯏꯕꯨ ꯂꯝꯖꯤꯡꯕꯤꯌꯨ ꯍꯥꯏꯗꯨꯅ ꯅꯤꯉꯣꯜ ꯆꯥꯛꯀꯧꯕ ꯂꯥꯛꯄꯒ ꯃꯔꯤ ꯂꯩꯅꯅ ꯃꯤꯌꯥꯝꯗ ꯑꯩ ꯌꯥꯏꯐ ꯄꯥꯎꯖꯦꯜꯁꯨ ꯄꯤ꯫